ꯁꯦꯟꯁꯁꯀꯤ ꯃꯇꯝ ꯊꯤꯟꯊꯍꯟꯅꯅꯕ ꯁ꯭ꯇꯦꯠ ꯑꯦꯁꯦꯝꯕ꯭ꯂꯤꯅ ꯋꯥꯔꯦꯞ ꯂꯧꯗꯨꯅ ꯁꯦꯟꯇꯔꯗ ꯊꯥꯒꯗꯕꯅꯤ ꯍꯥꯏꯕ ꯑꯩꯈꯣꯏꯒꯤ ꯑꯄꯨꯟꯕ ꯂꯨꯞ CSO 14ꯅ ꯐꯣꯡꯗꯣꯔꯛꯄꯅꯤ ꯑꯣꯖꯥ꯫ ꯃꯁꯤ ꯅꯣ NRC, ꯑꯩꯈꯣꯏꯒꯤ no NRC update, no census ꯍꯥꯏꯕ ꯋꯥꯐꯝ ꯑꯁꯤ ꯁ꯭ꯇꯦꯠ ꯑꯦꯁꯦꯝꯕ꯭ꯂꯤꯅ ꯋꯥꯔꯦꯞ ꯂꯧꯗꯨꯅ ꯑꯩꯈꯣꯏꯒꯤ ꯁꯦꯟꯇꯔ ꯂꯩꯉꯥꯛꯇ ꯊꯥꯒꯗꯕꯅꯤ ꯍꯥꯏꯕ ꯋꯥꯐꯝ ꯌꯥꯎꯔꯤ꯫ ꯃꯁꯤꯗ ꯁ꯭ꯇꯦꯠ ꯑꯁꯤꯗ NRC update ꯇꯧꯔꯕ ꯃꯇꯨꯡꯗ ꯁꯦꯟꯁꯁ ꯇꯧꯒꯗꯕꯅꯤ ꯍꯥꯏꯕꯁꯨ ꯌꯥꯎꯔꯤ꯫ ꯑꯗꯨꯕꯨ ꯉꯔꯥꯡ ꯑꯩꯈꯣꯏꯒꯤ ꯆꯤꯐ ꯃꯤꯅꯤꯁꯇꯔꯅ ꯍꯥꯎꯁꯇ ꯊꯝꯈꯤꯕ ꯋꯥꯐꯝ, ꯑꯩꯈꯣꯏꯒꯤ SIR ꯇꯧꯔꯕ ꯃꯇꯨꯡꯗ ꯌꯨꯝꯀꯣꯛ ꯊꯤꯒꯅꯤ, ꯁꯦꯟꯁꯁ ꯇꯧꯕꯒꯤ ꯑꯣꯏꯅ ꯃꯇꯝ ꯈꯖꯤꯛꯇꯪ ꯋꯥꯠꯂꯤ ꯍꯥꯏꯅ ꯐꯣꯡꯗꯣꯛꯈꯤꯕ ꯋꯥꯐꯝ ꯑꯁꯤ ꯑꯩꯈꯣꯏꯒꯤ ꯂꯩꯔꯤꯕ ꯑꯩꯈꯣꯏꯒꯤ ꯁ꯭ꯇꯦꯠ ꯑꯁꯤꯗ ꯃꯤꯌꯥꯝꯅ ꯇꯧꯔꯤꯕ ꯗꯤꯃꯥꯟ ꯑꯁꯤꯒ ꯇꯥꯏꯑꯣꯟꯅꯕꯒꯨꯝ ꯇꯧꯔꯤ ꯍꯥꯏꯕ ꯋꯥꯐꯝ ꯑꯃꯁꯨ ꯑꯩꯈꯣꯏꯒꯤ ꯑꯄꯨꯟꯕ CSO ꯑꯄꯨꯟꯕ 14ꯅ ꯄꯜꯂꯤ ꯑꯣꯖꯥ꯫ ꯁ꯭ꯋꯥꯏ ꯃꯇꯥꯡꯗꯁꯦ ꯑꯔꯣꯏꯕ ꯑꯣꯏꯅ ꯀꯃꯥꯏꯅ ꯊꯝꯕꯤꯅꯤꯡꯉꯤ ꯑꯣꯖꯥ? ꯂꯦꯂꯤꯟ, ꯃꯁꯤ ꯑꯩꯈꯣꯏꯁꯨ ꯑꯗꯨꯝ ꯍꯪꯅꯤꯡꯕ ꯂꯩꯌꯦꯕꯀꯣ꯫ SIR ꯇꯧꯕꯁꯤ ꯑꯩꯈꯣꯏ ꯊꯤꯡꯖꯗꯦ ꯀꯣ, ꯑꯗꯨꯝ ꯇꯧꯕꯤꯌꯨ, ꯀꯩꯁꯨ ꯀꯥꯏꯗꯦ꯫ ꯑꯗꯨ ꯍꯧꯖꯤꯛꯁꯦ ꯂꯩꯀꯥꯏ ꯂꯩꯀꯥꯏ, ꯈꯨꯡꯒꯪ ꯈꯨꯡꯒꯪꯗ ꯍꯧꯖꯤꯛ ꯐꯦꯃꯤꯂꯤ, ꯍꯥꯎꯁꯍꯣꯜ ꯐꯦꯃꯤꯂꯤꯁꯤꯡꯁꯦ ꯇꯉꯥꯏ ꯐꯗꯅ ꯍꯧꯖꯤꯛ ꯀꯩꯅꯣꯝ ꯍꯧꯔꯦꯕꯀꯣ꯫ ꯃꯣꯏꯒꯤ ꯑꯙꯥꯔ ꯄꯤꯔꯛꯎ, ꯐꯦꯃꯤꯂꯤ ꯑꯃꯗ ꯃꯤ ꯀꯌꯥ ꯂꯩ, ꯑꯙꯥꯔ ꯄꯤꯔꯛꯎ ꯀꯣ, ꯀꯅꯥ ꯀꯅꯥ ꯂꯩ, ꯀꯝꯗꯧꯏ ꯀꯥꯏꯅ ꯁꯨꯝ ꯖꯁ ꯏꯟꯀ꯭ꯋꯥꯔꯤ ꯑꯃ꯫ ꯍꯧꯖꯤꯛ ꯃꯣꯏꯁꯦ ꯄꯥꯔꯠ ꯑꯣꯐ ꯁꯦꯟꯁꯁꯀꯤ ꯃꯑꯣꯡ ꯃꯥꯟꯕ ꯍꯥꯏꯇꯥꯔꯦꯀꯣ꯫ ꯁꯦꯟꯁꯁ ꯇꯧꯔꯦ ꯍꯥꯏꯕꯁꯨ ꯌꯥꯔꯦ ꯄ꯭ꯔꯃꯥꯅꯤꯀꯣ꯫ ꯑꯗꯨꯒꯨꯝꯕ ꯔꯦꯀꯣꯔꯠ ꯑꯃ ꯍꯧꯖꯤꯛꯁꯦ ꯂꯩꯀꯥꯏ ꯂꯩꯀꯥꯏꯗ ꯃꯥꯒꯤ ꯃꯥꯒꯤ ꯂꯣꯀꯦꯜꯒꯤ ꯚꯤꯂꯦꯖ, ꯀꯩꯅꯣ, ꯑꯩꯈꯣꯏꯒꯤ ꯚꯤꯂꯦꯖ ꯑꯣꯊꯣꯔꯤꯇꯤ ꯍꯥꯏꯇꯥꯔꯦꯀꯣ, ꯂꯣꯀꯦꯜꯒꯤ ꯚꯤꯂꯦꯖ ꯑꯣꯊꯣꯔꯤꯇꯤꯁꯤꯡ, ꯃꯔꯤ ꯂꯩꯅꯕ ꯗꯤꯄꯥꯔꯠꯃꯦꯟꯒꯤ ꯑꯣꯐꯤꯁꯤꯌꯦꯜꯁꯤꯡ ꯀꯅꯥ ꯀꯅꯥꯅꯣ ꯈꯔ ꯂꯩꯀꯥꯏ ꯂꯩꯀꯥꯏꯗ ꯉꯁꯥꯏꯒꯤ ꯑꯙꯥꯔ ꯄꯤꯈꯠꯂꯛꯎ, ꯌꯨꯝ ꯑꯃꯗ ꯃꯤ ꯀꯌꯥ ꯂꯩ, ꯅꯨꯄꯤꯅ ꯀꯌꯥꯅꯣ, ꯅꯤꯄꯥꯅ ꯀꯌꯥꯅꯣ, ꯀꯅꯥ ꯀꯅꯥꯅꯣ, ꯀꯔꯝ ꯇꯧꯅꯣ, ꯌꯥꯝ ꯀꯟꯅ ꯍꯧꯖꯤꯛꯁꯦ ꯔꯦꯀꯣꯔꯠ ꯑꯃ ꯂꯧꯈꯠꯄꯒꯤ ꯃꯃꯤ ꯑꯃ ꯑꯩꯈꯣꯏ ꯎꯔꯦꯕꯀꯣ꯫ ꯑꯗꯣ ꯍꯧꯖꯤꯛ ꯑꯩꯈꯣꯏꯅ ꯍꯥꯏꯖꯅꯤꯡꯉꯤꯁꯤ, ꯑꯩꯈꯣꯏ ꯃꯅꯤꯄꯨꯔꯗ ꯍꯧꯖꯤꯛ ꯊꯣꯛꯏꯕ ꯏꯁꯨꯁꯦ, ꯀꯟꯇ꯭ꯔꯣꯚꯔꯁꯤꯁꯦ ꯆꯍꯤ 3 ꯃꯄꯨꯡ ꯐꯥꯒꯗꯧꯔꯕ, ꯍꯌꯦꯡꯁꯤꯗ ꯉꯥꯏꯔꯕ ꯑꯁꯤꯒꯤ ꯀꯟꯇ꯭ꯔꯣꯚꯔꯁꯤꯁꯦ ꯑꯩꯈꯣꯏꯅ ꯍꯥꯏꯕ ꯅꯠꯇꯦꯀꯣ꯫ ꯃꯁꯤ ꯑꯩꯈꯣꯏꯅ ꯍꯥꯏꯕ ꯅꯠꯇꯦ꯫ ꯍꯥꯟꯅꯒꯤ ꯂꯩꯕꯤꯔꯝꯕ ꯑꯗꯨꯒꯨꯝꯕ ꯑꯣꯅꯔꯦꯕꯜ CM ꯑꯣꯏꯕꯤꯔꯝꯕ ꯑꯩꯈꯣꯏ ꯇꯥꯃꯣ ꯕꯤꯔꯦꯟꯅ ꯆꯤꯐ ꯃꯤꯅꯤꯁꯇꯔ ꯑꯣꯏꯔꯤꯉꯩ ꯃꯇꯝꯗ, ꯃꯥꯒꯤ ꯂꯩꯉꯥꯛꯀꯤ ꯃꯇꯝꯗꯨꯗꯩꯗ ꯉꯁꯥꯏꯒꯤ 19 ꯀꯌꯥꯒꯤ ꯃꯇꯝꯗꯅꯣ ꯑꯩꯈꯣꯏꯒꯤ ꯃꯅꯤꯄꯨꯔꯗ, ꯁꯣꯔꯤ, ꯁꯕꯖꯦꯛ ꯇꯨ ꯀꯔꯦꯛꯁꯟ ꯀꯣ, ꯃꯅꯤꯄꯨꯔꯗ 19 ꯀꯌꯥꯒꯤ ꯃꯇꯝꯒꯤ ꯀꯩꯅꯣꯅꯣ ꯑꯩꯈꯣꯏꯅ ꯉꯁꯥꯏꯒꯤ ꯌꯨꯝ 1500, ꯃꯤ ꯅꯠꯇꯕ, ꯌꯨꯝ ꯑꯣꯏꯅ, ꯌꯨꯝ ꯔꯤꯐ꯭ꯌꯨꯖꯤ ꯑꯣꯏꯅ ꯀꯣ, ꯏꯂꯤꯒꯦꯜ ꯏꯃꯤꯒ꯭ꯔꯦꯟ ꯑꯣꯏꯅ, ꯔꯤꯐ꯭ꯌꯨꯖꯤ ꯑꯣꯏꯅ ꯉꯁꯥꯏꯒꯤ ꯃꯅꯤꯄꯨꯔꯗ ꯌꯨꯝ 1500ꯁꯦ ꯆꯪꯉꯒ ꯂꯩꯈ꯭ꯔꯦ ꯍꯥꯏꯕꯁꯤꯃꯁꯨ ꯑꯗꯨꯝ ꯀꯟꯐꯥꯔꯝꯅꯦꯕꯀꯣ꯫ ꯑꯗꯨꯒꯤ ꯃꯅꯨꯡꯗ ꯃꯤ ꯌꯨꯝ 1500ꯒꯤ ꯂꯩꯕ ꯃꯤꯁꯤꯡꯗꯨꯅ ꯚꯣꯠ ꯄꯤꯔꯀꯥꯟꯗ ꯀꯥꯍꯜꯂꯛꯈꯤꯕ ꯑꯗꯨꯒꯨꯝꯕ MP ꯑꯃꯁꯨ ꯃꯃꯥꯡꯗ ꯑꯩꯈꯣꯏ ꯑꯗꯨꯝ ꯑꯁꯤꯅꯤꯅ ꯑꯩꯈꯣꯏ ꯍꯥꯏꯕ ꯑꯩꯈꯣꯏ ꯇꯥꯖꯔꯦꯕꯀꯣ꯫ ꯑꯗꯨ ꯑꯣꯏꯇꯥꯔꯒꯗꯤ ꯃꯅꯤꯄꯨꯔꯗ ꯍꯧꯖꯤꯛ ꯂꯩꯔꯤꯕ ꯏꯁꯨꯁꯤ ꯇꯉꯥꯏ ꯐꯗꯅ ꯏꯂꯤꯒꯦꯜ ꯏꯃꯤꯒ꯭ꯔꯦꯟ ꯃꯌꯥꯝ ꯑꯃ ꯑꯗꯩ ꯐꯣꯔꯦꯅꯔ ꯃꯌꯥꯝ ꯑꯃ ꯅꯠꯇ꯭ꯔꯒꯅ ꯑꯇꯣꯞ ꯑꯇꯣꯞꯄ ꯉꯁꯥꯏꯒꯤ ꯂꯣꯅ ꯌꯥꯗꯕ ꯊꯕꯛ ꯊꯧꯔꯝ, ꯆꯦ ꯆꯥꯡ ꯄꯥꯏꯗꯅ ꯂꯣꯅ ꯌꯥꯗꯕ ꯃꯑꯣꯡꯗ ꯃꯤꯑꯣꯏ ꯃꯌꯥꯝ ꯑꯃ ꯑꯩꯈꯣꯏ ꯁ꯭ꯋꯥꯏ ꯁ꯭ꯇꯦꯠ ꯃꯅꯨꯡꯁꯤꯗ ꯍꯦꯟꯖꯜꯂꯒ ꯂꯩꯔꯦ꯫ ꯃꯤꯇꯣꯞ ꯃꯤꯔꯥꯟꯆꯥ ꯃꯌꯥꯝ ꯂꯩꯔꯦ ꯍꯥꯏꯕꯁꯤꯃꯗꯤ ꯌꯥꯝ ꯀꯟꯐꯥꯔꯝꯅꯦꯕꯀꯣ꯫ ꯑꯗꯨꯒꯤ ꯀꯟꯐꯥꯔꯝ ꯃꯌꯥꯝꯗꯨꯅ ꯃꯔꯝ ꯑꯣꯏꯔꯀꯥꯟꯗ ꯉꯁꯤ ꯃꯅꯤꯄꯨꯔꯗ ꯊꯣꯛꯏꯕ ꯊꯧꯗꯣꯛ ꯃꯌꯥꯝ ꯊꯣꯛꯂꯛꯑꯦ, ꯃꯅꯤꯄꯨꯔꯗ ꯏꯔꯥꯡ ꯃꯌꯥꯝ ꯊꯣꯛꯑꯦ, ꯃꯁꯤꯁꯨ ꯀꯟꯐꯥꯔꯝ ꯑꯃꯅꯦꯕꯀꯣ꯫ Then ꯗ꯭ꯔꯒꯀꯤ ꯑꯣꯏꯔꯣ, ꯇꯦꯔꯣꯔꯤꯁꯀꯤ ꯊꯕꯛ ꯑꯣꯏꯔꯣ, ꯃꯌꯥꯝ ꯍꯦꯟꯒꯠꯂꯛꯑꯦ ꯍꯧꯖꯤꯛ ꯃꯅꯤꯄꯨꯔꯗꯀꯣ꯫ ꯁꯤꯒꯨꯝꯕ ꯃꯌꯥꯝꯁꯤꯡꯁꯤ ꯀꯣꯛꯅꯅꯕꯒꯤꯗꯃꯛ ꯃꯅꯤꯄꯨꯔꯁꯦ NRC ꯇꯧꯕꯤꯌꯨ ꯍꯥꯏꯕꯅꯦꯕꯀꯣ꯫ NRCꯁꯨ ꯃꯥꯒꯤ ꯕꯦꯠꯆ ꯏꯌꯔꯁꯤ ꯃꯌꯥꯝꯒꯤ ꯑꯦꯁ ꯄꯥꯔ ꯔꯦꯀꯣꯔꯠꯇ ꯂꯩꯕꯒꯤ ꯃꯇꯨꯡ ꯏꯟꯅ ꯑꯩꯈꯣꯏ 1951 ꯀꯣ, 1951 ꯕꯦꯠꯆ ꯏꯌꯔꯗ ꯇꯧꯒꯗꯕꯅꯤ, 1961 ꯇꯧꯒꯗꯕꯅꯤ, ꯏꯌꯔ ꯀꯟꯇ꯭ꯔꯣꯚꯔꯁꯤ ꯂꯩꯔꯤꯀꯣ꯫ ꯑꯗꯣ ꯑꯩꯈꯣꯏꯅ ꯃꯤꯌꯥꯝꯅ ꯍꯧꯖꯤꯛ ꯑꯦꯁ ꯄꯥꯔ ꯀꯩꯅꯣꯒꯤ ꯃꯇꯨꯡ ꯏꯟꯅ, ꯔꯦꯀꯣꯔꯠꯀꯤ ꯃꯇꯨꯡ ꯏꯟꯅ 1951 ꯇꯧꯒꯗꯕꯅꯤ ꯍꯥꯏꯕꯁꯤꯗꯤ ꯌꯥꯝ ꯀꯩꯅꯣ ꯔꯦꯀꯣꯔꯠ ꯑꯃꯅꯦꯕꯀꯣ꯫ ꯑꯗꯨꯅ ꯁꯤꯒꯨꯝꯕ ꯃꯌꯥꯝꯁꯤꯡꯁꯤ ꯀꯨꯞꯅ ꯌꯦꯡꯉꯀꯥꯟꯗ NRC ꯍꯥꯟꯅ ꯇꯧꯔꯕ ꯃꯇꯨꯡꯗ NRCꯒ ꯃꯥꯟꯅꯕꯃꯛ, ꯃꯥꯟꯅꯕ ꯀꯩꯅꯣꯃ ꯍꯥꯏꯇꯥꯔꯦꯀꯣ, ꯄ꯭ꯔꯣꯕꯤꯖꯟ ꯑꯃꯒꯤ ꯃꯇꯨꯡꯗ ꯑꯩꯈꯣꯏ ꯊꯕꯛ ꯇꯧꯕꯤꯔꯀꯥꯟꯗ ꯃꯅꯤꯄꯨꯔꯗ ꯂꯩꯔꯤꯕ ꯑꯩꯈꯣꯏ ꯃꯤꯇꯣꯞ ꯃꯤꯔꯥꯟꯆꯥꯁꯤꯡꯁꯤ ꯈꯟꯗꯣꯛꯄ ꯂꯣꯏꯔ ꯃꯇꯨꯡꯗ ꯋꯥꯠꯂꯤꯕ ꯇꯧꯅꯤꯡꯕ ꯁꯦꯟꯁꯁ ꯇꯧꯒꯦꯔꯥ, ꯑꯗꯒꯤ ꯃꯥꯒꯤ SIR ꯇꯧꯒꯦꯔꯥ, ꯇꯧꯖꯔꯣ ꯍꯥꯏꯕꯅꯦꯕꯀꯣ꯫ ꯑꯗꯣ ꯍꯧꯖꯤꯛ SIRꯁꯤ ꯀꯅꯥꯒꯨꯝꯕ ꯈꯔꯅꯁꯨ ꯑꯗꯨꯝ welcome ꯇꯧꯗꯅ ꯈꯨꯕꯥꯛ ꯈꯨꯗꯅ ꯌꯥꯝ ꯑꯐꯕ ꯈꯣꯡꯊꯥꯡ ꯑꯃꯅꯤ ꯇꯧꯕꯁꯨ ꯑꯗꯨꯝ ꯍꯥꯏꯅꯔꯤꯀꯣ꯫ ꯑꯩꯈꯣꯏꯁꯨ ꯑꯗꯨꯝ welcome ꯇꯧꯏ꯫ SIRꯁꯤꯅ ꯑꯩꯈꯣꯏꯅ ꯑꯃꯨꯛ ꯍꯥꯏꯅꯤꯡꯉꯤꯅ SIR ꯇꯧꯕ ꯍꯥꯏꯁꯤꯗꯩꯗ ꯑꯩꯈꯣꯏꯅ ꯄꯥꯝꯃꯤꯕ ꯃꯤꯊꯣꯛ ꯈꯟꯗꯣꯛꯀꯗꯧꯕ ꯃꯌꯥꯝꯁꯤꯡꯗꯣ SIR ꯇꯧꯔꯀꯥꯟꯗ ꯑꯃꯨꯛ ꯅꯧꯅ ꯔꯤ ꯚꯣꯇꯔ ꯂꯤꯁꯇ ꯑꯃꯨꯛ ꯌꯥꯎꯔꯛꯑꯅꯤ, ꯅꯠꯇ꯭ꯔꯥ? Then ꯃꯣꯏꯗ ꯔꯤ ꯑꯃꯨꯛ ꯔꯥꯏꯠ ꯑꯃ ꯄꯤꯔꯛꯑꯅꯤ꯫ ꯑꯗꯨꯗꯤ ꯍꯌꯦꯡ ꯇꯉꯥꯏ ꯐꯗꯅ ꯍꯟꯖꯟ ꯍꯟꯖꯟꯅ ꯃꯤꯑꯣꯏꯕꯒꯤ ꯏꯂꯦꯛꯁꯟꯒꯤ ꯑꯣꯏꯕ ꯚꯣꯇꯔ ꯂꯤꯁꯇ ꯑꯣꯏꯔꯣ, ꯑꯦꯅꯤ ꯀꯥꯏꯟ ꯑꯣꯐ ꯃꯣꯏꯒꯤ ꯀꯩꯒꯨꯝꯕ ꯔꯦꯀꯣꯔꯠ ꯑꯃꯗ NRC ꯇꯧꯗ꯭ꯔꯤꯉꯩ, ꯃꯌꯥꯝꯒ ꯌꯥꯅꯕ ꯊꯕꯛ ꯑꯃ ꯇꯧꯗ꯭ꯔꯤꯉꯩꯗ ꯍꯟꯖꯟ ꯍꯟꯖꯟꯅ ꯔꯦꯀꯣꯔꯠ ꯑꯃ ꯁꯨꯝ ꯂꯧꯔ ꯂꯧꯔꯒ, ꯂꯧꯔ ꯂꯧꯔꯒ ꯗꯇꯥꯕꯦꯁ ꯑꯃ ꯁꯨꯝ ꯁꯦꯝꯃ ꯁꯦꯝꯃꯒ ꯚꯣꯇꯔ ꯂꯤꯁꯇ ꯄꯥꯜꯂ ꯄꯥꯜꯂ ꯁꯨꯝ ꯆꯠꯈꯤꯕ ꯍꯥꯏꯁꯦ, ꯃꯗꯨ ꯃꯤꯗꯨꯒꯤ ꯔꯥꯏꯠ ꯄꯤꯕꯅꯦꯕꯀꯣ꯫ ꯍꯌꯦꯡ ꯑꯩ ꯉꯔꯥꯡ ꯅꯍꯥꯟꯗ ꯀꯣ, 2026ꯇ, 26ꯀꯤ ꯀꯩꯅꯣꯗ ꯑꯩꯈꯣꯏꯒꯤ ꯃꯥꯔꯆꯇ ꯑꯣꯔ ꯑꯦꯄ꯭ꯔꯤꯜꯗ ꯏꯂꯦꯛꯁꯟ ꯀꯃꯤꯁꯟ ꯑꯣꯐ ꯏꯟꯗꯤꯌꯥꯒꯤ ꯒꯥꯏꯗꯂꯥꯏꯟꯒꯤ ꯃꯇꯨꯡ ꯏꯟꯅ SIR ꯇꯧꯕꯗ ꯑꯩ ꯀꯩꯁꯨ ꯑꯁꯣꯏꯕ ꯌꯥꯎꯈꯤꯗ꯭ꯔꯦ ꯀꯩꯅꯣ, ꯑꯩ ꯃꯤꯡ ꯌꯥꯎꯔꯦ, ꯑꯩ ꯑꯦꯛꯁꯦꯞꯇꯦꯟꯁ ꯄꯤꯈ꯭ꯔꯦ, ꯑꯩ ꯚꯣꯠ ꯊꯥꯗꯕ ꯌꯥꯏ, ꯚꯣꯠ ꯄꯥꯏ ꯊꯥꯗꯕ ꯌꯥꯕꯒꯤ ꯔꯥꯏꯠ ꯄꯤꯔꯦ ꯀꯩꯅꯣ ꯍꯥꯏꯔꯛꯄ ꯃꯇꯝꯗ ꯍꯌꯦꯡ ꯒꯣꯔꯃꯦꯟꯅ ꯀꯔꯤ ꯍꯥꯏꯗꯣꯔꯤꯒꯦꯕ, ꯅꯠꯇ꯭ꯔꯥ? ꯑꯗꯨꯗꯤ ꯃꯤꯗꯨꯒꯤ ꯔꯥꯏꯠ ꯑꯃ ꯄꯤꯊꯣꯛꯏ ꯍꯥꯏꯇꯥꯔꯦ ꯄ꯭ꯔꯃꯥꯅꯤꯀꯣ꯫ ꯑꯗꯨꯅ ꯑꯗꯨꯒꯨꯝꯕ ꯃꯌꯥꯝꯁꯤꯡꯗꯣ ꯍꯥꯟꯅ ꯃꯌꯦꯛ ꯁꯦꯡꯅ ꯂꯣꯏꯁꯤꯟꯗ꯭ꯔꯤꯉꯩꯗ ꯑꯩꯈꯣꯏꯅ SIR ꯇꯧꯕ ꯑꯃ ꯇꯧꯕ ꯍꯥꯏꯁꯤ ꯀꯩꯅꯣꯅꯤ, ꯂꯤꯔꯤꯟ, ꯑꯩꯈꯣꯏ ꯀꯔꯤ ꯍꯥꯏꯅꯤ, ꯑꯆꯥꯛꯄ ꯃꯩꯗ ꯑꯃꯨꯛ ꯀꯔꯤ ꯍꯥꯏꯇꯥꯔꯦ, ꯑꯩꯈꯣꯏꯒꯤ ꯘꯤ ꯍꯥꯏꯕ꯭ꯔꯥ, ꯊꯥꯎ ꯍꯥꯏꯕ꯭ꯔꯥ ꯍꯩꯖꯤꯜꯂꯛꯏꯗꯣ, ꯑꯗꯨꯒꯤ ꯇꯥꯏꯞꯇ ꯃꯅꯤꯄꯨꯔꯁꯦ ꯏꯔꯥꯡꯁꯦ ꯑꯗꯨꯝ ꯅꯦꯝꯍꯟꯅꯤꯡꯗꯕ ꯀꯣ, ꯑꯗꯨꯝ ꯏꯇꯥꯎ ꯇꯥꯎꯔꯒ ꯑꯗꯨꯝ ꯏꯔꯥꯡꯗ ꯏꯔꯥꯡ ꯑꯗꯨꯝ ꯊꯣꯛꯍꯜꯂꯒ ꯂꯩꯕ ꯄꯥꯝꯕ ꯑꯗꯨꯒꯨꯝꯕ ꯂꯤꯗꯔ ꯈꯔ ꯂꯩꯔꯕ꯭ꯔꯥ ꯍꯥꯏꯕꯁꯨ ꯀꯣꯏꯁꯟ ꯍꯪꯕ ꯂꯩꯌꯦꯕꯀꯣ꯫ ꯄ꯭ꯔꯖꯥꯁꯤꯡꯅ ꯄꯥꯝꯃꯤꯕ ꯉꯁꯤ NRC ꯇꯧ ꯍꯥꯏꯔꯤꯁꯤꯁꯨ in the interest of the ꯑꯄꯨꯟꯕ ꯃꯅꯤꯄꯨꯔꯗ ꯈꯨꯟꯗꯥꯃꯤꯟꯅꯔꯤꯕ ꯐꯨꯔꯨꯞ ꯈꯨꯗꯤꯡꯃꯛꯀꯤ ꯑꯗꯨꯒꯨꯝꯕ ꯌꯥꯏꯐꯅꯕ ꯊꯧꯔꯥꯡ ꯅꯠꯇ꯭ꯔꯥ? ꯁ꯭ꯇꯦꯛ ꯍꯣꯜꯗꯔ ꯈꯔꯒꯤ, ꯁꯤꯗ ꯂꯨꯞ 14ꯁꯤꯒꯤ ꯑꯣꯏꯕ ꯅꯠꯇ꯭ꯔꯒꯅ ꯃꯤꯑꯣꯏ ꯈꯔꯒꯤ ꯑꯣꯏꯕ ꯄꯣꯠ ꯅꯠꯇꯦꯕ ꯇꯥꯜꯂꯤꯕ ꯗꯤꯃꯥꯟꯁꯦ꯫ ꯑꯄꯨꯟꯕ ꯃꯅꯤꯄꯨꯔꯁꯤꯒꯤ ꯑꯣꯏꯅ ꯃꯤꯁꯤꯡ ꯌꯥꯝꯒꯦ ꯌꯥꯝꯃꯨ ꯌꯥꯝꯃꯣꯏ ꯇꯣꯛꯎ, ꯀꯣ, ꯍꯥꯟꯅꯗꯒꯤ ꯂꯩꯖꯔꯛꯄ ꯏꯄꯥ ꯏꯄꯨ ꯊꯝꯕꯤꯔꯛꯄ ꯂꯝꯁꯦ, ꯏꯄꯥ ꯏꯄꯨ ꯊꯝꯖꯔꯛꯄ ꯑꯗꯨꯒꯨꯝꯕ ꯖꯒꯥꯁꯦ, ꯀꯣ, ꯁꯅꯥꯒꯤ ꯂꯩꯕꯥꯛꯅꯤ ꯀꯥꯏꯅ ꯍꯥꯏꯅ ꯃꯌꯥꯝꯅ ꯉꯁꯤ ꯔꯦꯀꯣꯛꯅꯥꯏꯁ ꯇꯧꯕꯤꯔꯤꯕ ꯑꯗꯨꯒꯨꯝꯕ ꯏꯃꯥ ꯂꯩꯕꯥꯛ ꯃꯅꯤꯄꯨꯔꯁꯦ ꯑꯩꯈꯣꯏ ꯌꯥꯝꯅ ꯏꯪꯅ ꯆꯤꯛꯅ ꯂꯩꯕ ꯌꯥꯅꯅꯕꯒꯤꯗꯃꯛ ꯁꯤꯗ ꯏꯂꯤꯒꯦꯜ ꯏꯃꯤꯒ꯭ꯔꯦꯟ ꯃꯌꯥꯝ ꯑꯃ, ꯃꯊꯣꯡ ꯃꯔꯝ ꯈꯪꯗꯅ ꯂꯥꯛꯁꯤꯜꯂꯤꯕ ꯑꯗꯨꯒꯨꯝꯕ ꯐꯣꯔꯦꯅꯔ ꯃꯌꯥꯝ ꯑꯃ, ꯑꯗꯨꯒꯨꯝꯕ ꯃꯤꯇꯣꯞ ꯃꯤꯅꯥꯆꯥ ꯃꯌꯥꯝꯁꯤ ꯈꯟꯗꯣꯛꯈ꯭ꯔ ꯃꯇꯨꯡꯗ, ꯀꯣ, ꯏꯪꯅ ꯆꯤꯛꯅ ꯑꯩꯈꯣꯏ ꯁꯥꯟꯇꯤ ꯑꯣꯏꯅ ꯂꯩꯕ ꯌꯥꯅꯅꯕꯒꯤ ꯄꯥꯟꯗꯝꯗ ꯇꯧꯃꯤꯟꯅꯁꯤ ꯍꯥꯏꯕꯅꯦꯕ ꯇꯥꯜꯂꯤꯕ ꯗꯤꯃꯥꯟꯁꯦ꯫ ꯃꯁꯤꯗꯩꯁꯤꯗ ꯊꯑꯣꯏꯅ ꯌꯥꯅꯤꯡꯗꯕ, ꯊꯑꯣꯏꯅ ꯉꯁꯥꯏꯒꯤ ꯇꯥꯅ ꯇꯥꯅ ꯇꯥꯁꯟꯅꯗꯅ ꯉꯁꯥꯏꯒꯤ ꯌꯥꯅ ꯌꯥꯅꯕ ꯆꯠꯅꯤꯡꯕ ꯑꯗꯨꯒꯨꯝꯕ ꯄꯥꯝꯕ ꯂꯤꯗꯔ ꯈꯔ ꯌꯥꯎꯔꯤꯁꯤꯅ ꯇꯥꯛꯄꯗꯤ, ꯑꯁꯤꯅ ꯏꯔꯥꯡꯁꯦ ꯅꯦꯝꯍꯟꯅꯤꯡꯗꯕ, ꯏꯔꯥꯡ ꯁꯥꯒꯠ ꯁꯥꯒꯠꯂꯒ, ꯋꯥꯍꯟ ꯋꯥꯍꯜꯂꯒ, ꯀꯣ, ꯄ꯭ꯔꯖꯥꯁꯤꯡꯒꯤ ꯋꯥꯍꯟ ꯋꯥꯍꯜꯂꯒ ꯑꯗꯨꯝ ꯑꯩ MLA ꯑꯣꯏꯅꯤ, ꯄ꯭ꯔꯖꯥꯁꯤꯡꯒꯤ ꯋꯥꯍꯟ ꯋꯥꯍꯜꯂꯒ ꯑꯩꯉꯣꯟꯗ ꯑꯗꯨꯝ ꯅꯤꯔ ꯂꯩꯍꯟꯒꯅꯤ, ꯄ꯭ꯔꯖꯥꯁꯤꯡꯒꯤ ꯋꯥꯍꯟ ꯋꯥꯍꯜꯂꯒ, ꯀꯣ, ꯑꯩꯈꯣꯏꯅ ꯑꯗꯨꯝ ꯅꯤꯡꯊꯧ ꯑꯣꯏ ꯂꯩꯅꯤ ꯍꯥꯏꯕꯒꯤ ꯃꯑꯣꯡꯗ ꯑꯗꯨꯒꯨꯝꯕ ꯄꯥꯝꯕ ꯃꯤꯑꯣꯏ ꯈꯔ ꯂꯩꯔꯕ꯭ꯔꯥ ꯍꯥꯏꯕꯁꯤꯁꯨ ꯑꯩꯈꯣꯏ ꯍꯪꯗ ꯉꯝꯃꯛꯇ꯭ꯔꯦꯕꯀꯣ꯫ ꯑꯗꯨꯅ ꯂꯩꯔꯤꯕ ꯐꯤꯕꯝꯁꯤ ꯑꯩꯈꯣꯏ, ꯂꯤꯔꯦꯟ, ꯃꯁꯤ ꯌꯥꯝ ꯀꯨꯞꯅ ꯌꯦꯡꯕ ꯃꯇꯝ ꯑꯣꯏꯔꯦ, ꯀꯣ, ꯌꯥꯝ ꯇꯔꯥꯏ ꯇꯔꯥꯏ ꯂꯧꯕꯗꯤ ꯌꯥꯔꯣꯏ꯫ ꯑꯗꯨꯅ ꯉꯁꯤ ꯑꯩꯈꯣꯏꯁꯨ, ꯑꯩꯈꯣꯏ ꯃꯤꯌꯥꯝꯁꯨ ꯀꯩꯗꯧꯔꯦ? ꯑꯩꯈꯣꯏꯅ ꯁꯨꯝ ꯂꯥꯎꯕ ꯍꯥꯏꯕꯁꯤꯅꯁꯨ ꯑꯩꯈꯣꯏ ꯃꯁꯤꯅ ꯇꯥꯔꯛꯇ꯭ꯔꯕꯅꯤꯅꯀꯣ, ꯇꯥꯔꯛꯇ꯭ꯔꯕꯅꯤꯅ ꯑꯩꯈꯣꯏ ꯑꯄꯨꯟꯕꯒꯤ ꯊꯧꯅꯥ, ꯑꯄꯨꯟꯕꯒꯤ ꯑꯣꯏꯕ ꯋꯥꯈꯜꯂꯣꯟ, ꯑꯄꯨꯟꯕꯒꯤ ꯑꯣꯏꯕ ꯐꯤꯔꯦꯞ ꯑꯃ ꯑꯩꯈꯣꯏ ꯂꯧꯃꯤꯟꯅꯕ ꯃꯇꯝꯗꯤ ꯑꯣꯏꯀꯣ꯫ ꯃꯔꯝꯗꯤ ꯑꯩꯈꯣꯏꯁꯦ ꯁꯤꯗ ꯀꯜꯍꯧꯗ ꯇꯥꯔꯒꯗꯤ ꯑꯩꯈꯣꯏꯁꯦ ꯍꯧꯖꯤꯛꯁꯨ ꯃꯆꯤ ꯃꯆꯤ ꯍꯥꯏꯕ ꯋꯥꯅꯤ, ꯂꯤꯔꯤꯟ, ꯍꯧꯖꯤꯛ ꯂꯩꯔꯤꯕ ꯐꯤꯕꯝꯁꯦ at any moment, any glance, ꯃꯅꯤꯄꯨꯔꯁꯦ ꯀꯩꯗꯧꯒꯅꯤ ꯑꯩꯈꯣꯏ ꯍꯥꯏꯕ ꯉꯝꯗꯦꯕꯀꯣ꯫ ꯑꯩꯈꯣꯏ ꯚꯜꯀꯦꯅꯣ ꯑꯃ, ꯑꯩꯈꯣꯏꯒꯤ ꯃꯩꯒꯤ ꯆꯤꯡ ꯑꯃ ꯑꯣꯝꯃ ꯂꯩꯔꯒ, ꯀꯩꯗꯧꯉꯩ ꯄꯣꯈꯥꯏꯔꯛꯀꯗꯒꯦ ꯈꯪꯗꯕꯗꯣ꯫ ꯑꯣꯝꯁꯤꯜꯂꯒ ꯍꯧꯖꯤꯛ ꯃꯩ ꯆꯤꯡ ꯑꯃ, ꯆꯤꯡꯗꯨꯝ ꯑꯃ ꯍꯧꯖꯤꯛ ꯃꯅꯨꯡꯁꯤꯗ ꯃꯩꯒꯤ, ꯑꯩꯈꯣꯏꯒꯤ ꯃꯩ ꯍꯧꯔꯒ ꯂꯩꯔꯒ ꯍꯧꯖꯤꯛꯁꯦ ꯄꯣꯈꯥꯏꯒꯦ, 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 ꯄꯣꯈꯥꯏꯒꯦ ꯇꯧꯕꯒꯤ ꯃꯑꯣꯡꯗ ꯑꯩꯈꯣꯏ ꯍꯧꯖꯤꯛ ꯂꯩꯔꯕ ꯁ꯭ꯇꯦꯖ ꯑꯃ ꯂꯩꯔꯕꯅꯦꯕꯀꯣ꯫ ꯑꯗꯨꯅ ꯍꯧꯖꯤꯛ ꯈꯨꯗꯝ ꯑꯣꯏꯅ ꯉꯔꯥꯡ ꯅꯍꯥꯟꯗꯁꯨ, ꯉꯔꯥꯡꯗꯁꯨ, ꯉꯔꯥꯡ ꯅꯨꯡꯗꯥꯡꯁꯨ ꯂꯤꯇꯥꯟꯗ ꯀꯥꯞꯅꯔꯦ ꯍꯥꯏꯔꯦꯀꯣ꯫ ꯂꯤꯇꯥꯟ ꯀꯥꯞꯅꯔꯦ ꯍꯥꯏꯔꯦ꯫ ꯍꯧꯖꯤꯛ ꯎꯈ꯭ꯔꯨꯜ ꯁꯥꯏꯗ ꯀꯟꯅ ꯀꯥꯞꯅ ꯈꯣꯠꯅꯕ ꯀꯣ, ꯑꯗꯒꯤ ꯇꯥꯡꯈꯨꯜꯒꯤ ꯅꯥꯒꯥ ꯏꯆꯤꯟ ꯏꯅꯥꯎꯁꯤꯡ ꯆꯦꯜꯂꯦ ꯈꯣꯠꯂꯦ꯫ ꯍꯣꯔꯦꯟ ꯐꯥꯔꯦ ꯄꯨꯜꯂꯦ ꯇꯧꯅꯩ ꯃꯌꯥꯝꯁꯤ ꯁꯨꯝ ꯁꯤ ꯑꯐꯕ ꯁꯤꯟꯗꯣꯝ ꯅꯠꯇꯦꯕ ꯁꯦ꯫ ꯁꯤ ꯑꯐꯕ ꯁꯤꯟꯗꯣꯝ ꯅꯠꯇꯦ꯫ ꯁꯤ ꯈꯖꯤꯛ ꯈꯖꯤꯛꯇꯒꯤ, ꯈꯖꯤꯛ ꯈꯖꯤꯛꯇꯒꯤ ꯇꯉꯥꯏ ꯐꯗꯅ, ꯈꯖꯤꯛ ꯈꯖꯤꯛꯇꯒꯤ ꯇꯉꯥꯏ ꯐꯗꯅ ꯁꯨꯝ, ꯀꯔꯤ ꯍꯥꯏꯅꯤ, ꯉꯁꯥꯏꯒꯤ ꯚꯜꯀꯦꯅꯣ ꯄꯣꯈꯥꯏꯕ ꯇꯥꯏꯞꯇ ꯆꯤꯡꯗꯣ at any moment ꯄꯣꯈꯥꯏꯕ ꯌꯥꯕꯒꯤ, ꯀꯥꯏꯕ ꯌꯥꯕꯒꯤ ꯐꯤꯕꯝ ꯂꯩꯈ꯭ꯔꯦꯕꯀꯣ꯫ ꯑꯗꯨꯗꯤ ꯃꯗꯨꯒꯤ ꯀꯥꯏꯕꯗꯨ ꯑꯩꯈꯣꯏ ꯀꯥꯏꯔꯛꯇ꯭ꯔꯤꯉꯩꯗ, ꯀꯥꯏꯍꯟꯗ꯭ꯔꯤꯉꯩꯗ ꯃꯅꯨꯡꯒꯤ ꯃꯩꯗꯣ ꯑꯩꯈꯣꯏ ꯃꯨꯊꯠꯐꯝ ꯆꯪꯉꯤꯕꯀꯣ꯫ ꯑꯗꯨꯅ ꯃꯅꯨꯡꯒꯤ ꯃꯩꯗꯣ ꯃꯨꯊꯠꯅꯕ ꯍꯣꯠꯅꯕ ꯃꯇꯝꯗ ꯈꯨꯟꯗꯥꯃꯤꯟꯅꯔꯤꯕ ꯆꯤꯡꯗꯣ ꯊꯨꯒꯥꯏꯅꯕ, ꯃꯅꯤꯄꯨꯔꯁꯤ ꯊꯨꯒꯥꯏꯅꯕ ꯍꯣꯠꯅꯔꯤꯕ ꯀꯥꯡꯕꯨꯁꯤꯡꯁꯦ, ꯃꯩ ꯍꯧꯒꯠꯂꯛꯏ ꯀꯥꯡꯕꯨꯁꯤꯡꯁꯦ ꯇꯉꯥꯏ ꯐꯗꯅ ꯑꯩꯈꯣꯏ ꯃꯌꯥꯝ ꯁꯨꯗꯅ ꯏꯁꯤꯡ ꯍꯩꯖꯤꯟꯕꯅꯤ ꯈꯪꯗꯦ, ꯅꯠꯇ꯭ꯔꯣ? ꯏꯁꯤꯡ ꯍꯩꯖꯤꯟꯕꯅꯤ ꯈꯪꯗꯦ, ꯏꯁꯤꯡ ꯀꯥꯞꯁꯤꯟꯕꯅꯤ ꯈꯪꯗꯦ, ꯋꯥꯠꯑꯦꯚꯔ, ꯑꯦꯅꯤ ꯀꯩꯅꯣꯝ ꯇꯧꯔꯀꯥꯟꯗ ꯑꯩꯈꯣꯏ ꯄ꯭ꯔꯖꯥ ꯃꯤꯌꯥꯝ ꯍꯧꯔꯀꯥꯟꯗ ꯑꯩꯈꯣꯏ ꯑꯃ ꯇꯧꯍꯧꯗ꯭ꯔꯗꯤ ꯌꯥꯔꯔꯣꯏꯕꯀꯣ꯫ ꯑꯗꯨꯅ ꯀꯟꯕꯤꯔꯛꯈꯤꯅꯤ, ꯀꯟꯕꯤꯔꯛꯈꯤꯅꯤ, ꯏꯁꯤꯡ ꯀꯟꯕꯤꯈ꯭ꯔꯅꯤ, ꯆꯤꯡ ꯄꯣꯛꯈꯥꯏꯔꯣꯏ, ꯄꯣꯛꯈꯥꯏꯔꯣꯏ, ꯄꯣꯛꯈꯥꯏꯔꯣꯏꯅ ꯁꯨꯝ ꯊꯥꯖꯕ ꯊꯝꯕꯗꯨꯅꯅꯦ, ꯄꯣꯛꯈꯥꯏꯔꯅꯕ ꯁꯣꯝ ꯅꯥꯀꯟꯗ ꯁꯤꯡ ꯌꯥꯝ ꯀꯥꯡꯕꯨ ꯑꯃ ꯌꯥꯎꯔꯤꯕꯀꯣ, ꯃꯩ ꯏꯠꯄ ꯍꯥꯏꯇꯥꯔꯦꯅꯦꯀꯣ꯫ ꯁꯣꯝ ꯅꯥꯀꯟꯗ ꯃꯩ ꯑꯃꯅ ꯆꯨꯔꯝꯃꯤ ꯃꯩꯗꯣ ꯑꯃꯨꯛ ꯀꯩꯗꯧꯔꯦ? ꯈꯔ ꯊꯨꯅ ꯆꯥꯛꯑꯒ ꯆꯤꯡꯗꯣ ꯄꯣꯛꯈꯥꯏꯔꯅꯕꯅꯦꯅ MLA ꯃꯟꯇ꯭ꯔꯤ ꯈꯔꯅ ꯁꯣꯝ ꯅꯥꯀꯟꯗ ꯀꯔꯤ ꯍꯥꯏꯅꯤ, ꯁꯤꯡ ꯌꯥꯡꯁꯤꯟꯕ ꯍꯥꯏꯇꯥꯔꯦꯀꯣ, ꯊꯥꯎ ꯍꯩꯖꯤꯟꯕ ꯀꯥꯡꯕꯨ ꯌꯥꯎꯈꯠꯂꯛꯏꯕꯀꯣ꯫ ꯑꯗꯨꯅ ꯃꯁꯤ ꯑꯐꯕ ꯈꯨꯗꯝ ꯅꯠꯇꯦ꯫ ꯑꯗꯨꯅ ꯃꯅꯤꯄꯨꯔꯁꯦ at any glance, any moment ꯑꯃꯗ ꯀꯣ, ꯑꯩꯈꯣꯏ ꯈꯪꯍꯧꯗꯕ ꯊꯣꯛꯅꯤꯡꯕ ꯊꯧꯗꯣꯛ ꯊꯣꯛꯄ ꯌꯥꯕꯒꯤ ꯏꯟꯇꯦꯟꯁꯟ ꯌꯥꯝ ꯋꯥꯡꯅ ꯂꯩ꯫ ꯃꯁꯦ ꯃꯨꯊꯠꯁꯦ ꯍꯥꯏꯇꯥꯔꯒꯗꯤ ꯈꯨꯟꯗꯥꯃꯤꯟꯅꯔꯤꯕ ꯐꯨꯔꯨꯞ ꯈꯨꯗꯤꯡꯃꯛ, ꯌꯦꯜꯍꯧꯃꯤ ꯑꯣꯏꯃꯤꯟꯅꯔꯤꯕ ꯈꯨꯗꯤꯡꯃꯛ ꯀꯣ, ꯏꯟꯗꯤꯖꯤꯅꯁ ꯍꯥꯏꯔꯁꯨ ꯌꯥꯔꯦ ꯅꯠꯇ꯭ꯔꯥ? ꯈꯨꯗꯤꯡꯃꯛ, ꯑꯩꯈꯣꯏ ꯈꯨꯗꯤꯡꯃꯛ ꯃꯅꯤꯄꯨꯔ ꯊꯨꯒꯥꯏꯕ ꯄꯥꯝꯗꯕ, ꯃꯅꯤꯄꯨꯔ ꯀꯥꯏꯍꯟꯕ ꯄꯥꯝꯗꯕ ꯑꯗꯨꯒꯨꯝꯕ ꯑꯩꯈꯣꯏ ꯅꯨꯡꯁꯤꯖꯔꯕ ꯏꯆꯤꯟ ꯏꯅꯥꯎ ꯈꯨꯗꯤꯡꯃꯛꯅ, ꯑꯦꯅꯤ ꯀꯝꯃꯨꯅꯤꯇꯤ ꯈꯨꯗꯤꯡꯃꯛꯅ ꯑꯩꯈꯣꯏ ꯄꯨꯟꯁꯤꯜꯂꯀꯥꯟꯗ ꯉꯁꯤꯗꯤ ꯀꯩꯗꯧꯔꯦ? ꯑꯗꯨꯒꯨꯝꯕ ꯌꯥꯡꯈꯠꯂꯛꯏꯕ ꯃꯩ, ꯃꯩ ꯆꯨꯔꯛꯏꯕ ꯃꯩ ꯃꯌꯥꯝꯗꯣ ꯃꯨꯊꯠꯃꯤꯟꯅꯕ ꯃꯇꯝ ꯑꯣꯏꯔꯦ ꯀꯣ꯫ ꯑꯩꯈꯣꯏ ꯑꯦꯠ ꯑꯦꯅꯤ ꯃꯣꯃꯦꯟ ꯑꯩꯈꯣꯏ ꯅꯥꯀꯟ ꯅꯌꯥꯗ ꯑꯩꯈꯣꯏ ꯏꯁꯤꯡ ꯀꯥꯞꯁꯤꯟꯕ ꯈꯣꯠꯆꯤꯟꯕ, ꯑꯗꯒꯤ ꯍꯣꯒꯥꯏꯕ ꯈꯣꯠꯀꯥꯏꯕ ꯇꯧꯔꯀꯥꯟꯗ ꯑꯩꯈꯣꯏ ꯀꯔꯤ ꯍꯥꯏꯅꯤ, ꯃꯅꯤꯄꯨꯔ ꯁꯥꯟꯇꯤ ꯑꯣꯏꯔꯒ ꯑꯩꯈꯣꯏ ꯍꯣꯠꯅꯕ ꯃꯇꯝ ꯑꯣꯏꯔꯦ ꯃꯐꯝꯁꯦ꯫ ꯁꯨꯃꯥꯏꯅ ꯊꯝꯖꯒꯦ꯫